Makal Mathal Manipur. ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔꯤ ꯆꯦꯅꯦꯜꯅ ꯃꯌꯥꯝꯕꯨ ꯏꯀꯣꯛꯂꯣꯟꯅ ꯈꯣꯏꯔꯝꯖꯔꯤ. ꯉꯁꯤ ꯑꯃꯨꯛ ꯃꯌꯥꯝꯒꯤ ꯃꯐꯝꯗ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ. ꯍꯣꯔꯔ ꯁ꯭ꯇꯣꯔꯤ ꯑꯁꯤꯒꯤ ꯃꯃꯤꯡ ꯃꯥꯏꯕ ꯐꯨꯝꯈꯤꯕ ꯃꯐꯝ. ꯍꯥꯏꯔꯤꯕ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ. ꯑꯏꯕꯅ ꯋꯥꯈꯜꯅ ꯁꯥꯒꯠꯆꯗꯨꯅ ꯃꯌꯥꯝꯒꯤ ꯉꯥꯏꯍꯥꯛ ꯅꯨꯡꯉꯥꯏꯅꯕꯒꯤꯗꯃꯛꯇ ꯁꯦꯝꯖꯕ ꯋꯥꯔꯤꯅꯤ. ꯍꯧꯖꯤꯛ ꯃꯌꯥꯝꯗ ꯈꯨꯗꯣꯜ ꯇꯝꯖꯔꯤ. ꯃꯅꯤꯄꯨꯔꯤ ꯍꯣꯔꯔ ꯁ꯭ꯇꯣꯔꯤ ꯃꯥꯏꯕ ꯐꯨꯝꯈꯤꯕ ꯃꯐꯝ. ꯋꯥꯔꯤ ꯑꯁꯤ ꯌꯥꯝꯅ ꯉꯜꯂꯤꯉꯩ ꯃꯇꯝ ꯍꯥꯏꯕꯗꯤ ꯁꯣꯛ 1950ꯒꯤ ꯃꯇꯝꯅꯤ. ꯃꯇꯝ ꯑꯗꯨꯗꯗꯤ ꯂꯥꯏ ꯇꯤꯟꯒꯤ ꯃꯔꯝꯁꯤ ꯑꯁꯨꯛꯀꯤ ꯃꯇꯤꯛ ꯊꯥꯖꯅꯔꯝꯃꯤ. ꯑꯗꯨꯒ ꯌꯥꯝꯅ ꯍꯩꯔꯕ ꯃꯥꯏꯕ ꯀꯌꯥꯁꯨ ꯂꯩꯔꯝꯃꯤ. ꯍꯥꯏꯔꯤꯕ ꯃꯇꯝ ꯑꯁꯤꯗ ꯂꯥꯏꯔꯕ ꯃꯤꯒꯤ ꯃꯁꯤꯡꯁꯤ ꯑꯁꯨꯛꯀꯤ ꯃꯇꯤꯛ ꯌꯥꯝꯅ ꯂꯩ. ꯂꯥꯏꯔꯕꯁꯤꯡ ꯑꯗꯨꯒꯤ ꯃꯔꯛꯇ ꯑꯕꯤꯛ ꯍꯥꯏꯔꯤꯕ ꯅꯨꯄꯥ ꯑꯁꯤꯁꯨ ꯑꯃꯅꯤ. ꯑꯕꯤꯛꯀꯤ ꯃꯆꯥ ꯅꯤꯄꯥꯅꯤ. ꯃꯈꯣꯏꯕꯨ ꯊꯥꯛꯄ ꯉꯝꯅꯕ ꯍꯣꯠꯅꯕꯗ ꯑꯕꯤꯛ ꯑꯁꯨꯛꯀꯤ ꯃꯇꯤꯛ ꯋꯥꯈꯤ. ꯃꯁꯤꯗ ꯅꯠꯇꯅ ꯂꯩꯀꯥꯏ ꯑꯗꯨꯗ ꯂꯩꯃꯤꯟꯅꯔꯤꯕ ꯃꯤꯑꯣꯏ ꯑꯌꯥꯝꯕꯅꯤ. ꯃꯁꯤꯗꯒꯤ ꯂꯩꯀꯥꯏ ꯑꯗꯨꯗ ꯂꯩꯔꯤꯕ ꯅꯨꯄꯥꯁꯤꯡꯗꯨ ꯍꯤꯗꯤꯡꯒꯥ ꯂꯂꯣꯟꯕ ꯆꯠꯂꯒ ꯁꯦꯜ ꯇꯥꯟꯁꯤ ꯍꯥꯏꯅꯕꯗꯒꯤ ꯑꯕꯤꯛꯀꯤ ꯃꯃꯥꯟꯅꯕ ꯃꯈꯣꯏ ꯅꯤꯄꯥꯟꯒ ꯂꯣꯏꯅꯅ ꯍꯤꯗꯤꯡꯒꯥ ꯂꯂꯣꯟꯕ ꯆꯠꯈꯤ. ꯍꯤꯗꯤꯡꯒꯥ ꯂꯂꯣꯟꯕ ꯍꯥꯏꯕꯁꯤ ꯑꯇꯩ ꯅꯠꯇꯦ. ꯍꯤꯗ ꯆꯠꯂꯒ ꯑꯍꯣꯡꯕ ꯄꯣꯠ ꯆꯩ ꯂꯧꯔꯨꯔꯒ ꯑꯇꯣꯞꯄ ꯃꯐꯝꯗ ꯆꯠꯂꯒ ꯌꯣꯟꯕꯒꯤ ꯊꯕꯛ ꯑꯗꯨꯕꯨꯅꯤ. ꯑꯁꯨꯝꯅ ꯃꯈꯣꯏ ꯅꯤꯄꯥꯟ ꯑꯗꯨ ꯍꯤꯗ ꯄꯣꯠ ꯆꯩ ꯃꯅꯥ ꯃꯁꯤꯡ ꯈꯔ ꯇꯤꯛꯂꯨꯔꯒ ꯌꯣꯟꯅꯕꯒꯤꯗꯃꯛ ꯂꯥꯛꯂꯦ. ꯑꯁꯨꯝꯅ ꯃꯈꯣꯏꯅ ꯑꯁꯨꯝ ꯂꯥꯛꯄꯗ ꯅꯨꯃꯤꯠ ꯇꯥꯈ꯭ꯔꯦ. ꯃꯁꯤꯗꯒꯤ ꯃꯈꯣꯏ ꯅꯤꯄꯥꯟ ꯑꯗꯨ ꯇꯨꯔꯦꯜ ꯃꯄꯥꯟꯗ ꯀꯥꯈꯠꯂꯛꯂꯒ ꯃꯈꯣꯏꯅ ꯄꯣꯊꯥꯕ ꯌꯥꯕ ꯃꯐꯝ ꯑꯃ ꯁꯦꯝꯈꯤ. ꯃꯈꯣꯏꯅ ꯑꯁꯨꯝꯅ ꯄꯣꯊꯥꯕ ꯌꯥꯕ ꯃꯐꯝ ꯁꯦꯝꯅꯔꯤꯉꯩ ꯅꯨꯃꯤꯠ ꯄꯨꯡꯇꯥ ꯇꯥꯔꯦ. ꯃꯈꯣꯏ ꯇꯨꯔꯦꯜ ꯃꯄꯥꯟ ꯑꯗꯨꯗ ꯈꯔ ꯄꯥꯛꯄ ꯖꯒꯥ ꯑꯃ ꯊꯦꯡꯅꯕꯗꯒꯤ ꯃꯐꯝ ꯑꯗꯨꯗ ꯄꯣꯊꯥꯐꯝ ꯁꯦꯝꯃꯁꯤ ꯍꯥꯏꯅꯗꯨꯅ ꯃꯈꯣꯏꯅ ꯄꯣꯔꯛꯄ ꯐꯛꯁꯤꯡ ꯑꯗꯨ ꯊꯥꯗꯨꯅ ꯇꯨꯝꯐꯝ ꯍꯤꯞꯐꯝ ꯁꯦꯝꯃꯦ. ꯃꯁꯤꯗꯒꯤ ꯃꯥꯅ ꯄꯣꯔꯛꯄ ꯆꯦꯡꯄꯥꯛꯁꯤꯡ ꯑꯗꯨ ꯆꯥꯅꯔꯒ ꯃꯩꯅꯝ ꯊꯥꯜꯂꯒ ꯏꯀꯣꯏ ꯀꯣꯏꯅ ꯐꯝꯗꯨꯅ ꯋꯥꯔꯤ ꯁꯥꯟꯅꯔꯤ. ꯃꯈꯣꯏꯅ ꯑꯁꯨꯝ ꯋꯥꯔꯤ ꯁꯥꯟꯅꯔꯛꯄꯗ ꯑꯕꯤꯛꯅ ꯍꯥꯏꯔꯛꯏ, "ꯏꯇꯥꯎ ꯃꯌꯥꯝ, ꯑꯩ ꯋꯥꯔꯤ ꯑꯃ ꯂꯤꯔꯛꯀꯦꯁꯦ. ꯉꯍꯥꯟꯋꯥꯏ ꯑꯩꯈꯣꯏ ꯏꯄꯨꯅ ꯉꯁꯤꯒꯤ ꯑꯁꯤꯒꯨꯝꯅ ꯃꯈꯣꯏ ꯃꯃꯥꯟꯅꯕꯁꯤꯡ ꯈꯔꯒ ꯍꯤꯗꯤꯡꯒꯥ ꯂꯂꯣꯟꯕ ꯆꯠꯄ ꯖꯥꯠꯅꯤ. ꯑꯗꯨꯗ ꯃꯈꯣꯏꯅ ꯊꯨꯡꯂꯨꯔꯤꯕ ꯃꯐꯝ ꯑꯗꯨꯗ ꯑꯐꯥꯎꯕ ꯃꯥꯏꯕ ꯑꯃ ꯊꯦꯡꯅꯩ ꯍꯥꯏ. ꯃꯥꯏꯕ ꯑꯗꯨꯅ ꯍꯩꯕꯁꯤ ꯑꯁꯨꯛꯀꯤ ꯃꯇꯤꯛ ꯍꯩ ꯍꯥꯏ. ꯃꯥꯅ ꯉꯝꯕꯁꯦ ꯆꯨꯝꯅ ꯂꯝꯕꯤꯗ ꯆꯠꯂꯝꯕ ꯃꯤꯐꯥꯎ ꯈꯨꯗꯛꯇ ꯍꯦꯛꯇ ꯄꯨꯡꯉꯥꯎ ꯉꯥꯎꯍꯟꯕ ꯉꯝꯃꯤ ꯍꯥꯏ. ꯑꯗꯨ ꯏꯄꯨ ꯍꯣꯏꯗꯤ ꯍꯥꯟꯅ ꯈꯪꯗꯕꯅꯤꯅ ꯍꯅꯨꯕ ꯑꯗꯨꯒ ꯄꯣꯠ ꯆꯩ ꯂꯩꯊꯣꯛ ꯂꯩꯁꯤꯟꯒꯤ ꯃꯇꯥꯡꯗꯒꯤ ꯈꯔ ꯅꯤꯡꯉꯥꯏ ꯁꯪꯗꯥꯅꯔꯨꯔꯕ ꯖꯥꯠꯅꯤ. ꯅꯨꯃꯤꯠꯇꯨꯒꯤ ꯅꯨꯃꯤꯗꯥꯡꯗ ꯏꯄꯨ ꯈꯣꯏꯅ ꯂꯩꯔꯤꯕ ꯃꯐꯝꯗꯨ ꯕꯨꯠ ꯃꯌꯥꯝꯅ ꯎꯐꯨꯜ ꯇꯥꯈꯩ ꯅꯩꯈꯥꯏꯔꯕ ꯖꯥꯠꯅꯤꯗ. ꯏꯄꯨ ꯈꯣꯏꯗꯨ ꯃꯊ꯭ꯋꯥꯏ ꯍꯤꯡꯅꯕ ꯀꯣꯏꯆꯦꯟ ꯆꯦꯟꯅꯔꯕ ꯖꯥꯠꯅꯤ. ꯕꯨꯠꯁꯤꯡ ꯑꯗꯨꯁꯨ ꯅꯣꯡꯊꯛꯇ ꯄꯥꯏꯔꯒ ꯇꯥꯟꯅꯔꯛꯏ ꯍꯥꯏ. ꯃꯁꯤꯗꯒꯤ ꯕꯨꯠꯁꯤꯡ ꯑꯗꯨ ꯈꯔ ꯇꯥꯟꯅꯔꯛꯑꯒ ꯍꯟꯈ꯭ꯔꯦ ꯍꯥꯏ. ꯅꯣꯡꯉꯥꯜꯂꯒ ꯖꯒꯥ ꯑꯗꯨꯋꯥꯏꯗ ꯂꯩꯕ ꯃꯤꯁꯤꯡꯗ ꯍꯪꯉꯨꯕꯗ ꯃꯥꯏꯕ ꯑꯗꯨꯗ ꯍꯧꯔꯨꯕꯒꯤꯅꯤ ꯍꯥꯏꯔꯛꯏ ꯍꯥꯏ." ꯑꯁꯨꯝꯅ ꯑꯕꯤꯛꯅ ꯋꯥꯔꯤ ꯂꯤꯔꯤꯉꯩ ꯃꯈꯣꯏꯅ ꯂꯩꯔꯤꯕ ꯖꯒꯥ ꯑꯗꯨ ꯕꯪ ꯕꯪ ꯁꯥꯒꯠꯂꯛꯏ. ꯑꯗꯨꯒ ꯑꯔꯥꯞꯄꯗ ꯍꯨꯏ ꯀꯞꯄꯒꯤ ꯃꯈꯣꯟ ꯇꯥꯔꯛꯏ. ꯃꯁꯤꯗꯒꯤ ꯃꯈꯣꯏꯗꯨ ꯇꯨꯝꯅꯔꯁꯤ ꯍꯥꯏꯗꯨꯅ ꯇꯨꯝꯅꯈ꯭ꯔꯦ. ꯑꯕꯤꯛꯀꯤ ꯃꯃꯥꯟꯅꯕ ꯑꯕꯤꯔꯥꯝ ꯂꯥꯏ ꯇꯤꯟꯒꯤ ꯃꯔꯝꯗ ꯈꯔ ꯈꯪꯉꯤ. ꯃꯥꯅ ꯃꯈꯣꯏꯅ ꯇꯨꯝꯒꯗꯧꯔꯤꯕ ꯖꯒꯥ ꯑꯗꯨꯒꯤ ꯑꯀꯣꯏꯕꯗꯨ ꯂꯩ 9 ꯆꯤꯡꯉꯝꯃꯤ. ꯑꯗꯨꯒ ꯃꯌꯥꯝꯗꯨ ꯇꯨꯝꯊꯅꯈ꯭ꯔꯦ. ꯃꯁꯤꯗꯒꯤ ꯃꯇꯝꯗꯨ ꯍꯧꯈꯤꯕꯅ ꯑꯍꯤꯡ ꯅꯣꯡꯌꯥꯏ ꯌꯧꯔꯛꯂꯦ. ꯃꯈꯣꯏꯅ ꯖꯒꯥ ꯑꯗꯨꯗ ꯃꯨꯁꯤꯟ ꯃꯨꯕ ꯑꯃꯨꯕ ꯈꯔ ꯃꯔꯤ ꯊꯣꯛꯂꯛꯇꯨꯅ ꯑꯕꯤꯛ ꯈꯣꯏꯗ ꯌꯦꯡꯗꯨꯅ ꯂꯩꯈꯤ. ꯃꯁꯤꯗꯒꯤ ꯕꯨꯠꯁꯤꯡ ꯑꯗꯨꯅ ꯃꯈꯣꯏꯒꯤ ꯃꯅꯥꯛꯇ ꯆꯪꯂꯛꯅꯕ ꯀꯟꯅ ꯍꯣꯠꯅꯩ. ꯑꯗꯨꯕꯨ ꯑꯕꯤꯔꯥꯝꯅ ꯂꯩ 9 ꯆꯤꯡꯂꯝꯕꯗꯨꯗꯒꯤ ꯆꯪꯕ ꯉꯝꯗ꯭ꯔꯦ. ꯕꯨꯠꯁꯤꯡ ꯑꯗꯨꯅ ꯂꯩ ꯑꯗꯨꯒꯤ ꯑꯀꯣꯏꯕꯗꯨꯗ ꯀꯣꯏꯄꯥꯏ ꯄꯥꯏꯔꯤ. ꯃꯁꯤꯗꯒꯤ ꯅꯨꯡꯁꯤꯠ ꯀꯟꯅ ꯁꯤꯠꯂꯛꯈꯤ. ꯑꯗꯨꯒ ꯊꯥꯜꯂꯤꯕ ꯃꯩꯅꯝꯁꯤꯡ ꯑꯗꯨ ꯅꯨꯡꯁꯤꯠꯇꯨꯅ ꯍꯨꯝꯕꯗꯒꯤ ꯄꯨꯠ ꯃꯨꯠꯈ꯭ꯔꯦ. ꯃꯁꯤꯗꯒꯤ ꯃꯈꯣꯏ ꯃꯊꯪ ꯍꯧꯒꯠꯅꯔꯛꯏ. ꯂꯩꯔꯤꯕ ꯃꯌꯥꯝ ꯑꯗꯨ ꯆꯦꯟꯈꯤꯅꯕ ꯍꯣꯠꯅꯩ. ꯃꯇꯝ ꯑꯗꯨꯗ ꯑꯕꯤꯔꯥꯝꯅ ꯆꯦꯟꯒꯅꯨ ꯀꯩꯁꯨ ꯇꯧꯔꯣꯏ ꯍꯥꯏꯅ ꯍꯥꯏꯔꯛꯄꯗꯒꯤ ꯃꯈꯣꯏ ꯇꯨꯃꯤꯟꯅ ꯇꯥꯁꯤꯟꯗꯨꯅ ꯐꯝꯃꯒ ꯂꯩꯈꯤ. ꯃꯈꯣꯏꯒꯤ ꯂꯥꯏꯕꯛ ꯐꯕꯅ ꯅꯨꯃꯤꯠꯇꯨ ꯊꯥꯕꯜ ꯌꯥꯝꯅ ꯐꯈꯤ. ꯑꯗꯨꯅ ꯊꯣꯏꯅꯗꯤ ꯃꯝꯈꯤꯗꯦ. ꯑꯀꯣꯏꯕꯗ ꯂꯩꯔꯤꯕ ꯕꯨꯠꯁꯤꯡ ꯑꯗꯨꯒꯤ ꯃꯔꯛꯇ ꯃꯈ꯭ꯋꯥꯡ ꯌꯥꯎꯗꯕꯁꯨ ꯌꯥꯎꯔꯤ. ꯃꯈꯨꯠ ꯌꯥꯝꯅ ꯁꯥꯡꯕꯁꯨ ꯌꯥꯎꯔꯤ. ꯂꯩꯔꯤꯕ ꯑꯕꯤꯛꯀꯤ ꯃꯔꯨꯞꯁꯤꯡ ꯑꯗꯨ ꯀꯤꯕꯅ ꯃꯈꯣꯏ ꯃꯁꯥ ꯊꯛ ꯅꯤꯛꯈꯤ. ꯃꯁꯤꯗꯒꯤ ꯕꯨꯠꯁꯤꯡ ꯑꯗꯨ ꯀꯣꯏꯄꯥꯏ ꯄꯥꯏꯕ ꯐꯟ ꯆꯣꯡꯕ ꯀꯌꯥ ꯇꯧꯔꯝꯂꯒ ꯇꯞꯅ ꯃꯥꯡꯈ꯭ꯔꯦ. ꯃꯁꯤꯗꯒꯤ ꯏꯀꯨꯏ ꯀꯨꯏꯗꯅ ꯅꯣꯡ ꯉꯥꯜꯂꯛꯂꯦ. ꯂꯩꯔꯤꯕ ꯃꯌꯥꯝꯗꯨ ꯃꯥꯒꯤ ꯄꯣꯠ ꯆꯩ ꯁꯠ ꯌꯣꯝꯁꯤꯟꯅꯔꯒ ꯇꯨꯔꯦꯜ ꯑꯗꯨꯗꯒꯤ ꯀꯥꯈꯠꯅꯔꯛꯏ. ꯑꯗꯨꯒ ꯈꯨꯜ ꯑꯗꯨꯗ ꯃꯈꯣꯏꯅ ꯄꯣꯔꯛꯄ ꯃꯅꯥ ꯃꯁꯤꯡ
ꯐꯤꯔꯣꯜ ꯐꯛꯅꯆꯤꯡꯕ ꯀꯌꯥ ꯑꯗꯨ ꯌꯣꯟꯕ ꯍꯧꯏ꯫ ꯃꯈꯣꯏꯅ ꯄꯣꯠ ꯌꯣꯟꯅ ꯑꯍꯟ ꯑꯃꯗ ꯃꯈꯣꯏꯗ ꯉꯔꯥꯡ ꯊꯣꯛꯈꯤꯕ ꯊꯧꯗꯣꯛ ꯑꯗꯨ ꯇꯝꯈꯤ꯫ ꯑꯕꯤꯛꯅ ꯑꯍꯟ ꯑꯃꯗ ꯍꯥꯏꯔꯛꯏ, ꯇꯥꯗ ꯑꯩꯈꯣꯏꯒꯤ ꯁ꯭ꯋꯥꯏꯁꯤꯕꯨ ꯐꯠꯇꯕ ꯂꯥꯏ ꯇꯤꯟ ꯇꯝꯅꯕ ꯈꯣꯠꯅꯕꯒ ꯇꯧꯕ꯭ꯔꯣ? ꯉꯔꯥꯡ ꯑꯩꯈꯣꯏꯗ ꯇꯧꯔꯤ ꯃꯇꯧꯗꯨꯕꯨ ꯀꯔꯤꯒꯤꯅꯣ ꯑꯗꯨꯕꯣ? ꯑꯍꯟ ꯑꯗꯨꯅ ꯑꯃꯨꯛ ꯈꯨꯝꯂꯛꯏ, ꯉꯔꯥꯡ ꯃꯌꯥꯝꯅ ꯇꯨꯝꯂꯨꯔꯤꯕ ꯃꯐꯝ ꯑꯗꯨꯗꯤ ꯂꯩꯀꯥꯏ ꯑꯁꯤꯒꯤ ꯑꯍꯟ ꯑꯃ ꯁꯤꯕꯒꯤ ꯄꯣꯠꯂꯣꯏꯈꯤꯕ ꯂꯣꯏꯕꯇ ꯉꯥꯏꯔꯤꯕ ꯃꯐꯝꯗꯨꯅꯤ, ꯑꯗꯨꯅ ꯑꯣꯏꯔꯝꯒꯅꯤꯗ꯫ ꯑꯁꯨꯛ ꯀꯨꯏꯕꯁꯦ ꯀꯔꯤꯝꯇ ꯇꯧꯗꯦ ꯑꯩꯈꯣꯏ꯫ ꯅꯨꯄꯥ ꯑꯗꯨꯒꯤ ꯋꯥꯗꯨ ꯇꯥꯕꯗ ꯃꯈꯣꯏ ꯅꯤꯄꯥꯟ ꯑꯗꯨ ꯈꯣꯡꯗꯒꯤ ꯀꯣꯛ ꯐꯥꯎꯕ ꯇꯨ ꯆꯨꯡꯈꯤ꯫ ꯃꯁꯤꯗꯒꯤ ꯃꯈꯣꯏ ꯄꯣꯠ ꯆꯩ ꯀꯌꯥ ꯌꯣꯟꯊꯣꯛ ꯌꯣꯟꯁꯤꯟ ꯀꯌꯥ ꯇꯧꯗꯨꯅ ꯃꯐꯝ ꯀꯌꯥ ꯆꯠꯂꯨꯔꯕ ꯃꯇꯨꯡ ꯃꯥꯒꯤ ꯃꯌꯨꯝꯗ ꯍꯜꯂꯛꯇꯨꯅ ꯅꯨꯡꯉꯥꯏ ꯌꯥꯏꯐꯅ ꯄꯥꯟꯈꯤ꯫ ꯃꯇꯝ ꯑꯁꯤꯗ ꯑꯕꯤꯛꯅ ꯈꯜꯂꯤ, ꯃꯥꯏꯕ ꯑꯃ ꯑꯣꯏꯕ ꯍꯥꯏꯕꯁꯤ ꯃꯤ ꯂꯥꯌꯦꯡꯕ ꯈꯛ ꯅꯠꯇꯅ ꯂꯝ ꯇꯨ ꯆꯠꯊꯣꯛꯄꯗ ꯌꯥꯝꯅ ꯀꯥꯟꯅꯕ ꯈꯨꯠꯂꯥꯏ ꯑꯃ ꯑꯣꯏꯒꯗꯧꯔꯤ꯫ ꯑꯩꯈꯣꯏꯅ ꯆꯠꯂꯤꯕ ꯊꯕꯛ ꯑꯗꯨꯗ ꯀꯔꯤꯒꯨꯝꯕ ꯑꯕꯤꯔꯥꯝꯅ ꯕꯨꯠ ꯆꯪꯗꯅꯕ ꯂꯩ ꯑꯗꯨ ꯆꯤꯡꯉꯝꯗ꯭ꯔꯕꯗꯤ ꯑꯩꯈꯣꯏ ꯀꯔꯤ ꯑꯣꯏꯅꯤ ꯈꯪꯗꯦ꯫ ꯑꯗꯨꯅꯗꯤ ꯑꯩ ꯃꯥꯏꯕ ꯑꯃ ꯑꯣꯏꯗꯕ ꯌꯥꯗ꯭ꯔꯦ꯫ ꯑꯁꯨꯝꯅ ꯈꯟꯗꯨꯅ ꯑꯕꯤꯛ ꯈꯨꯟ ꯑꯗꯨꯒꯤ ꯃꯥꯏꯕ ꯈꯣꯃꯩꯒꯤ ꯃꯅꯥꯛꯇ ꯂꯥꯛꯇꯨꯅ ꯑꯕꯤꯛꯅ ꯍꯥꯏꯔꯛꯏ, ꯑꯣꯖꯥ, ꯑꯩꯅ ꯑꯣꯖꯥꯒꯤ ꯅꯥꯛꯇ ꯂꯥꯛꯆꯔꯤꯕꯁꯦ ꯑꯩꯁꯨ ꯑꯣꯖꯥꯒꯤ ꯇꯨꯡ ꯏꯟꯗꯨꯅ ꯃꯥꯏꯕ ꯑꯃ ꯑꯣꯏꯖꯒꯦꯅ ꯂꯥꯛꯆꯔꯤꯕꯅꯤ꯫ ꯃꯁꯤꯗꯒꯤ ꯈꯣꯃꯩꯅ ꯍꯥꯏꯔꯛꯏ, ꯏꯕꯨꯡꯉꯣ, ꯀꯔꯤꯒꯤꯅꯣ ꯅꯪꯅ ꯃꯥꯏꯕ ꯑꯣꯏꯅꯤꯡꯂꯤꯕꯗꯤ? ꯃꯥꯏꯕ ꯑꯃ ꯑꯣꯏꯕ ꯍꯥꯏꯕꯁꯤ ꯊꯃꯣꯏ ꯁꯦꯡꯕ, ꯄꯨꯛꯆꯦꯜ ꯆꯥꯎꯕ, ꯑꯩꯒꯤ ꯃꯤꯒꯤ ꯅꯥꯏꯗꯅ ꯊꯕꯛ ꯇꯧꯕ ꯉꯝꯕꯗꯨꯕꯨꯅꯤꯅꯦ꯫ ꯑꯗꯣ ꯀꯔꯤꯒꯤꯅꯣ ꯅꯪꯅ ꯃꯥꯏꯕ ꯑꯣꯏꯅꯤꯡꯂꯤꯕꯣ? ꯑꯕꯤꯛꯅ ꯑꯃꯨꯛ ꯈꯨꯝꯃꯛꯏ, ꯑꯣꯖꯥ, ꯃꯥꯏꯕ ꯑꯃ ꯑꯣꯏꯔꯕꯗꯤ ꯕꯨꯠ ꯄ꯭ꯔꯦꯠ ꯐꯠꯇꯕ ꯀꯌꯥꯗꯒꯤ ꯉꯥꯛꯊꯣꯛꯅꯕ ꯃꯟꯇ꯭ꯔ ꯍꯩꯔꯒꯅꯤ꯫ ꯑꯗꯨ ꯍꯩꯔꯕꯗꯤ ꯑꯩꯈꯣꯏꯅ ꯂꯥꯡꯐꯩ ꯆꯠꯄꯗ ꯌꯥꯝꯅ ꯀꯥꯟꯅꯒꯅꯤ ꯈꯟꯖꯕꯒꯤꯅꯤ꯫ ꯑꯁꯨꯝꯅ ꯍꯥꯏꯔꯒ ꯃꯈꯣꯏꯅ ꯂꯥꯡꯐꯩ ꯆꯠꯄꯗ ꯊꯦꯡꯅꯈꯤꯕ ꯊꯧꯗꯣꯛ ꯑꯗꯨ ꯇꯝꯈꯤ꯫ ꯃꯁꯤꯗꯒꯤ ꯃꯥꯏꯕ ꯈꯣꯃꯩꯅ ꯍꯥꯏꯔꯛꯏ, ꯆꯨꯝꯃꯤ ꯍꯩ ꯑꯇꯣ, ꯅꯪꯅ ꯍꯥꯏꯕꯗꯣ꯫ ꯑꯃꯥꯏꯕ ꯍꯥꯏꯕꯁꯦ ꯑꯅꯥ ꯑꯌꯦꯛ ꯀꯌꯥ ꯌꯦꯡꯕꯇ ꯅꯠꯇꯅ ꯑꯩꯈꯣꯏ ꯏꯁꯥꯕꯨꯁꯨ ꯇꯤꯟꯃꯨ ꯂꯥꯏꯃꯨ ꯀꯌꯥꯗꯒꯤ ꯉꯥꯛꯊꯣꯛꯆꯕ ꯉꯝꯂꯤꯕꯅꯤꯅꯦ꯫ ꯑꯗꯨꯕꯨꯅꯦ, ꯃꯥꯏꯕ ꯑꯃ ꯑꯣꯏꯕ ꯍꯥꯏꯕꯁꯦ ꯌꯥꯝꯅ ꯋꯥꯈ꯭ꯔꯕ ꯖꯥꯠꯅꯤꯀꯣ꯫ ꯑꯃꯥꯏꯕ ꯑꯩꯈꯣꯏꯁꯨ ꯇꯤꯟꯃꯨ ꯂꯥꯏꯃꯨ ꯁꯔꯣꯏ ꯉꯥꯔꯣꯏ ꯂꯥꯏ ꯐꯠꯇꯕꯅ ꯒꯥꯗꯤ ꯀꯣꯏꯁꯦꯟ ꯁꯦꯟꯅꯗꯨꯅ ꯂꯩꯔꯤꯕꯅꯤ, ꯍꯥꯠꯀꯗꯕꯒꯤ ꯑꯆꯦꯡꯕ ꯇꯥꯟꯖꯥ ꯉꯥꯏꯗꯨꯅ ꯂꯩꯔꯤꯕꯅꯤꯅꯦ꯫ ꯁꯤꯕꯤ ꯑꯋꯥꯡꯒꯤ ꯅꯣꯏ ꯇꯥꯗ ꯄꯨꯍꯤꯟꯗ꯭ꯔꯣꯗꯨ ꯅꯪꯁꯨ ꯈꯪꯉꯤꯗꯅ, ꯃꯥꯁꯨ ꯑꯩꯉꯣꯟꯗ ꯃꯥꯏꯕ ꯑꯣꯏꯖꯒꯦ ꯍꯥꯏꯗꯅ ꯂꯥꯛꯑꯝꯃꯤ꯫ ꯃꯥꯁꯨ ꯂꯩꯇꯥꯏꯅꯕ ꯉꯝꯂꯛꯇꯕꯗꯒꯤ ꯍꯧꯖꯤꯛꯇꯤ ꯇꯝꯕ ꯉꯝꯗꯗꯅ ꯇꯣꯛꯈ꯭ꯔꯕꯁꯤꯅꯤ꯫ ꯑꯗꯣ ꯑꯇꯣ ꯅꯪꯕꯨ ꯃꯥꯏꯕ ꯑꯩꯈꯣꯏꯒꯤ ꯆꯠꯅ ꯀꯥꯡꯂꯣꯟꯁꯤꯡ ꯑꯁꯤ ꯉꯥꯛꯄ ꯆꯠꯄ ꯉꯝꯒꯗ꯭ꯔꯅꯦ? ꯃꯁꯤꯗ ꯑꯕꯤꯛꯅ, ꯑꯣꯖꯥ, ꯑꯩ ꯉꯝꯕ꯭ꯔꯥ ꯌꯦꯡꯖꯒꯦ꯫ ꯃꯁꯤꯗ ꯃꯥꯏꯕ ꯈꯣꯃꯩꯅ ꯍꯥꯏꯔꯛꯏ, ꯍꯦꯔꯥ ꯏꯕꯣ, ꯉꯝꯅꯤ ꯍꯥꯏꯌꯨꯗꯅ ꯑꯇꯣ꯫ ꯉꯝꯅꯕ ꯅꯪꯒꯤ ꯃꯥꯃꯟꯅ ꯇꯥꯛꯀꯗꯧꯔꯤꯕꯅꯤꯅꯦ꯫ ꯑꯩꯅ ꯁꯨꯝ ꯌꯦꯡꯕꯗ ꯅꯪꯁꯦ ꯃꯥꯏ ꯄꯥꯛꯀꯗꯕ ꯃꯥꯜꯂꯤꯅꯦ꯫ ꯑꯕꯤꯛꯇꯨ ꯑꯃꯥꯏꯕ ꯈꯣꯃꯩꯒꯤ ꯋꯥ ꯇꯥꯕꯗ ꯌꯥꯝꯅ ꯍꯔꯥꯎꯅ ꯍꯥꯏꯔꯛꯏ, ꯑꯣꯖꯥꯅ ꯑꯩꯕꯨ ꯃꯥꯏ ꯄꯥꯛꯅꯕ ꯈꯔ ꯇꯥꯛꯄꯤꯌꯨ, ꯑꯩ ꯄꯨꯅꯦꯝꯖꯔꯤ ꯑꯣꯖꯥ꯫ ꯑꯃꯥꯏꯕ ꯈꯣꯃꯩꯅ, ꯌꯥꯔꯦꯗ, ꯂꯦꯡꯈꯠꯂꯣ, ꯁꯨꯝꯗꯧꯔꯣ꯫ ꯍꯟꯗꯛ ꯂꯥꯛꯂꯤꯕ ꯏꯉꯥꯒꯤ ꯅꯤꯅꯤ ꯄꯥꯟꯕ ꯏꯔꯥꯏ ꯅꯨꯃꯤꯠꯀꯤ ꯑꯌꯨꯛꯁꯤꯗ ꯀꯕꯣꯛ ꯈꯣꯏꯗꯨꯝ ꯈꯔ, ꯎꯆꯥꯟ खरा, ꯇꯤꯀꯤ खरा ꯄꯨꯔꯒ ꯂꯥꯛꯑꯣ꯫ ꯑꯗꯨꯒ ꯑꯩꯅ ꯂꯥꯛꯂꯤꯕ ꯂꯥꯏꯅꯤꯡꯊꯧ ꯆꯦꯡꯖꯦꯡ ꯂꯥꯛꯄꯒꯤ ꯈꯨꯕꯝꯗ ꯆꯪꯖꯗꯨꯅ ꯑꯃꯥꯏꯕ ꯑꯣꯏꯅꯕ ꯄꯨꯅꯦꯝꯖꯔꯁꯤꯀꯣ꯫ ꯑꯁꯨꯝꯅ ꯑꯃꯥꯏꯕ ꯈꯣꯃꯩꯅ ꯍꯥꯏꯔꯛꯄꯗꯒꯤ ꯑꯕꯤꯛ ꯌꯥꯝꯅ ꯍꯔꯥꯎꯅ ꯃꯌꯨꯝꯗ ꯍꯜꯂꯛꯂꯦ꯫ ꯁꯣꯝꯗ ꯑꯃꯥꯏꯕ ꯈꯣꯃꯩꯅ ꯈꯜꯂꯤ, ꯑꯕꯤꯛ ꯍꯥꯏꯔꯤꯕ ꯅꯨꯄꯥꯁꯤ ꯑꯔꯥꯏꯕ ꯃꯤꯗꯤ ꯑꯣꯏꯔꯣꯏꯗꯧꯔꯤ, ꯈ꯭ꯋꯥꯏꯗꯒꯤ ꯁꯥꯊꯤꯕ ꯑꯃꯥꯏꯕ ꯑꯃ ꯑꯣꯏꯔꯛꯀꯗꯧꯔꯤꯅ꯫ ꯃꯥꯅ ꯑꯐꯕ ꯊꯕꯛꯂꯣꯝꯗ ꯆꯠꯊꯔꯛꯂꯕꯗꯤ ꯐꯩ, ꯑꯗꯨꯕꯨ ꯐꯠꯇꯕ ꯊꯕꯛꯂꯣꯝꯗ ꯆꯠꯊꯔꯛꯂꯕꯗꯤ ꯂꯩꯕꯥꯛ ꯑꯁꯤ ꯇꯨꯔꯩ ꯏꯔꯩ ꯆꯦꯟꯒꯗꯧꯔꯤꯕꯅꯤꯅꯦ꯫ ꯀꯔꯝꯅꯣ ꯑꯗꯨꯕꯨ ꯌꯦꯡꯕ ꯍꯥꯏꯗꯨꯅꯤ꯫ ꯇꯝꯕꯤꯔꯅꯤ ꯍꯥꯏꯈ꯭ꯔꯕꯅꯤꯅ ꯇꯝꯕꯤꯕ ꯇꯥꯔꯦꯗꯅ꯫ ꯑꯁꯨꯝꯅ ꯈꯣꯃꯩ ꯄꯨꯛꯅꯤꯡꯗ ꯑꯕꯤꯛꯀꯤ ꯃꯔꯝꯗ ꯆꯤꯡꯅꯕ ꯈꯔꯗꯤ ꯂꯩꯈꯤ꯫ ꯃꯁꯤꯗꯒꯤ ꯃꯇꯝ ꯈꯔ ꯍꯧꯈ꯭ꯔꯦ꯫ ꯑꯃꯥꯏꯕ ꯈꯣꯃꯩꯅ ꯑꯕꯤꯛꯄꯨ ꯃꯥꯏꯕ ꯇꯝꯕꯤꯅꯕꯒꯤ ꯂꯥꯏꯗ ꯄꯨꯅꯦꯝꯖꯅꯕꯒꯤ ꯅꯨꯃꯤꯠ ꯑꯗꯨ ꯌꯧꯔꯛꯇꯨꯅ ꯑꯕꯤꯛ ꯑꯃꯥꯏꯕ ꯈꯣꯃꯩꯒꯤ ꯃꯅꯥꯛꯇ ꯂꯥꯛꯂꯦ꯫ ꯑꯁꯨꯝꯅ ꯑꯃꯥꯏꯕ ꯈꯣꯃꯩ ꯑꯃꯗꯤ ꯑꯕꯤꯛ ꯃꯈꯣꯏ ꯑꯅꯤ ꯑꯃꯥꯏꯕ ꯈꯣꯃꯩꯅ ꯂꯥꯠꯆꯔꯤꯕ ꯂꯥꯏꯅꯤꯡꯊꯧ ꯆꯦꯡꯖꯦꯡ ꯂꯥꯛꯄꯒꯤ ꯈꯨꯕꯝꯗ ꯆꯪꯉꯛꯏ꯫ ꯃꯇꯝ ꯑꯁꯤꯗ ꯑꯀꯟꯕ ꯅꯨꯡꯁꯤꯠ ꯁꯤꯠꯂꯛꯈꯤ꯫ ꯃꯀꯨꯁꯤꯡꯅ ꯂꯥꯛꯅ ꯈꯣꯡꯂꯤ꯫ ꯈꯪꯍꯧꯗꯅ ꯅꯣꯡ ꯃꯪꯁꯤꯜꯂꯛꯇꯨꯅ ꯈꯥꯛꯄ ꯂꯥꯎꯕ ꯀꯌꯥ ꯇꯧꯔꯛꯏ꯫ ꯀ꯭ꯋꯥꯛ ꯀꯌꯥꯅ ꯅꯥꯍꯦꯗꯨꯅ ꯈꯣꯡꯂꯤ꯫ ꯇꯧꯔꯤꯕ ꯃꯇꯧ ꯑꯗꯨꯗ ꯑꯃꯥꯏꯕ ꯈꯣꯃꯩꯅ ꯈꯪꯏ, ꯃꯥꯒꯤ ꯃꯅꯥꯛꯇ ꯃꯥꯏꯕ ꯇꯝꯖꯒꯦ ꯍꯥꯏꯗꯨꯅ ꯂꯥꯛꯂꯤꯕ
abiksi araiba maiba ama oiraroi laibu ngamba amaiba ama oiragani adubu mana afaba khak toroi haiba khomaina khangi adubu mahakna abikpu maiba tambirage haina khanki masigi maramdi maiba khomaina matam kuina honaduna lakpa mai chungpak pak khidaba thabak ama abikna soidana ngamgadori maram asina maiba khomaina abikpu maiba tambibagi wakhan khankibani adubu layamnadi abikpu amaiba ohendanaba khudam changdam kaya piri madu pumnamak khangna amaiba khomaina abikpu maiba tambiki asomna numittu maiba khomaina abikpu laningthok chengjeng lakpabu punyam jahalami asumna abik maibagi mantra kaya tambiba hokre masidagi abik angakpa mawongda jara jara haikillai leikai khulladuda maiba abik haina yamna maming chatpa maiba ama oirakle asumna abik migi masada naba anaba khudimak layeng mangamlakle masida natana laiwok tilwokpa laitimnaba kayasu mana ngamdaba amata leiraktre masidagi abik ahenba shakti pamlakle abikna magi oja maiba khomaida hairi oja मीना बुट छानबा हाइबसे करिनो मधु आइसु यारोद्रो मसिदगी खोमैना अबिकता तपना हाइरई नंगबो बुट छानबा पामराने अबिकना होय ओजा आई बुट छानबा पामी खोमैना अमुक नंगबो बुट हाइबसी करिनो हाइबदी खंगब्रो अबिकना अमुक ओजा आई खंगजदे बुट हाइबसीबु करिनो मासे मीगी थवाइदगी ओनखिबनि हाइ चुमजालो अबिक इबो बुट हाइबसे मखल अहुम लई अमना मीगी थवाइदगी ओनबा बुट अमना सरोय ngaroi singi बुट अदुगा अमना सरगा चचखिगदबा असिबगी थवाइ अदु माइबा खोइना फारगा सिजिनबा बुट हारिबा मखन अहुम सि लईने अबिगना अमु हाइरई अदुदी करमबना ख्वाइदगी साथीगे ओजा खुमैना मखा तारई हारिबा बुट अहुम सिदा ख्वाइदगी साथीबा हारगदी सरोय ngaroi singi मखोइदी मखोइबु सानरिबा अमाइबा अदुबु मी उहंदना यौनिंग मफमदा पुदुना चलनबा फावंगमी अदुबु ममांगदा हौखिबा माइबा सिंगना ngamkhire angambabudi yaukhi adubu tangna thui nangbu ngamgadrane abikna hairi oja ai soidana ngamnabu honnajage kamana tawgadabano haibadu takpi oja asumna makoi wari sanakhi maba khomaina hariba thabak asi माना फावबा ngamkhidraba thabakni masa फावबा siga tawbadagi sining chitta hinghobani aduk lukhraba thabak adu abikta tawhannabagi damak khomaina haiki masigi maramdi thabak aduda mi amagi thawai changdaba yade aduna mi amagi thawai adu abik ohellage haina khanbadagi khomaina abikpu afawba maiba ama oina semlibase asomna khomaina yani nangaiga tawsi haina hairakpadagi abikna karamba matamda kari tawgadabano kari pochang changi haina hangi masida khomaina atei pochang de raibani khwaidagi maru oiba ama lei haina hairi abikna madu karino haina hangbada khomaina hairi thangge numita siba migi makuki asti adu changani haina hairi abiktu swai lawi masidagi abikna hairi oja adudi karamna karaidagi lawgadoriba haina hangbada खोमैना हाइरई थांगे नुमिता सिबमी थियु अदगी हुरुगदबनी असमना खोमैना हाइबदगी अबिक अदु थांगे नुमिता पोकपा मी सिरकपा ngaiduna लैखी मसिगी मतुंग नोंमै खंग खंगौदना थांगे नुमिता सिब नुपी अमा अबिकना थिंगरे मसिदगी माइबा खोमैगी मनाक्ता चेलक्तुना अबिकना पाप तमखी ओजा असिदा नुपी अमा सिहौरे अदो नुपादी नते यागद्रो माइबा खोमैना यानी तुमिन लयुने होरेन अहिंग लौरसी मागे अस्तिदु कदाइदा फुंखि हाइबदो यंहुरुचु चलु असुमना हाइरकपदगी अबिकना असिबा अदुगी मनाक्ता अमुखना लाक्तुना मतेंग पांगसिनरमी असिदगी मयामना अस्ति फुंखि मफम अदु अबिकना खंगहौरे मसिगी मतुंग अबिक थौरम लोदुना माइबा खोमैगी मनाक्ता लाक्तुना लैखी असुमना मतमदु हौखरे अहिंगी मतम ओरकले अमाइबा अबिक अमदी खोमै मखोय अनि तुमिन्ना अस्ति अदु लौब लाखी असुमना लाकपना मखोय मफम मदु योरकले मतम असिदा लाई ओइबा सप्त्र खरा तौबा हौरकी मनाक अदवाइदा मुसिन मुबा कया अमा
koichat chatli aduga mina tengtha nawoibagi khonjal kaya ama taba hori abik amadi khomai makutta mainam amamam painaraga ngasai asti phungkhiba mafam aduda changai matam asida si khraba nupi adugi thawai na hairi nakhoi anina aigi asti asibu pubikhinu ai noigi thabak aduda yawba ngamoi haina kana kapai matam asida khomaina abikta karimta khumunu haibagi ingit ama pirai aduga makhoina asti phungkhiba mafam adu hogai ba horai masidagi ikhang khanghaudana achou maibul ama pairakhi matam asida moibung khongba hui kappa mi asiba thangdokpagi mina kappa lawba maibana mantra sonbagi khonjal amati tengthana obagi khonjal na nilki masidagi maibul adudagi muchin muba mamai maina ngarang chakpa lai khara chongtharaktuna abik amadi khomaigi akoibada phan chongduna kochen cheli matam masida abikti kiman khiduna ma masasi hingli haiba phawba kawkhre masidagi khanghaudana lai amana hairi hai khomai karigi nang ngasi su lakbano nang gai khoiga haina khiba wasa karigi thawoi jibano nang na haira madai matung amukhanna laklabadi nanggi yaibi logjo haina hai khibadai hojiti nang yaibi logba tare do haina hairi haina riba wafam aduri abikti tabanate masidagi khomaina hairi chumi aina na koida mathang laklabadi aigi thawai logjo haina hai adubu hौजी आइगा लाकमिनारिबा नुपा से आइगा हाइबा चप मानराबनी अदुना मागा आइगा मानबगुमबनी मागी थवाई ओइना पुबिख्रो हाइना हाइरई मसिदगी लाई अदुना हाइरई करी नसा कंजनबगिदमक मी हाटपा माइबा नंग असुमना हाइरआगा खोमैगी मथाबाक्ता अचोगो मैबुल अदुना थाबदगी खोमै लैमाइदा लोंना ताखी खोमैना हाइरई मफम मसिदगी पोतु लौथोरओ आइखोय चलसी हाइना हाइरकपदगी abikna asti adu lokthok fi angang amada yomsillaga mana porakpa khaw amada hapsinkhre masidagi khomaibu poduna mayum tamna chelagi matam aduda kappa lawba kaya tawramba du khomaigi mathabakta maibul amana thakibadagi karimta tawrakhije asumna abik maiba khomai hoigi yum yore maiba khomaina hairami abi aidi yararoi aduna pot ado karamna sijinnagadabono haibado aigi phamungi kangkhagi lebak adu tawthou aduda tarang ama leibani madu nangi ojaro aduda punamak irabani asumna hairamlaga amaiba khomai isorgi khuya tanki wari asigi ahan basaru matang asida lojare khomaina sikraba matung abikna magi kul aduda kari tawkhiba haibadu mathangi anisuba tangkakta khangminarasi wari asida sokhiba lankhiba kaya yarabasu tabiribasingna पुक्चेल चाउना ngapigani